ꯆꯍꯤ 3 ꯈꯛꯇ ꯉꯥꯏꯔꯤꯕ ꯑꯉꯥꯡ ꯅꯨꯄꯥ ꯃꯆꯥ ꯑꯃ, ꯃꯍꯥꯛꯀꯤ ꯃꯃꯥꯡ ꯃꯄꯣꯛꯀꯤ ꯋꯥꯔꯤ ꯅꯤꯡꯁꯤꯡꯕ ꯉꯝꯕ ꯌꯥꯝꯅ ꯑꯉꯛꯄ ꯔꯤꯏꯟꯀꯥꯔꯅꯦꯁꯟꯒꯤ ꯋꯥꯔꯤ, ꯌꯥꯝꯅ ꯑꯉꯛꯄ UFO ꯊꯦꯡꯅꯈꯤꯕꯒꯤ ꯋꯥꯔꯤ, ꯑꯗꯨꯁꯨ ꯑꯩꯈꯣꯏꯒꯤ ꯃꯅꯤꯄꯨꯔ ꯑꯁꯤꯗ꯫ ꯌꯦꯇꯤ ꯍꯥꯏꯔꯤꯕ ꯃꯤꯁꯇꯔꯤꯌꯁ ꯀ꯭ꯔꯤꯌꯦꯆꯔ ꯑꯁꯤ ꯍꯤꯃꯥꯂꯌꯥꯗ ꯊꯦꯡꯅꯈꯤꯕꯒꯤ ꯊꯧꯗꯣꯛ꯫ ꯃꯁꯤꯒꯨꯝꯕ ꯌꯥꯝꯅ ꯑꯉꯛꯄ, ꯌꯥꯝꯅ ꯃꯤꯁꯇꯔꯤꯌꯁ ꯑꯣꯏꯕ ꯑꯃꯗꯤ ꯀꯔꯤꯅꯣ ꯍꯥꯏꯕ ꯆꯞ ꯆꯥꯕ ꯈꯪꯗꯕ ꯊꯧꯗꯣꯛ ꯈꯔꯒꯤ ꯃꯔꯝꯗ ꯈꯪꯃꯤꯟꯅꯁꯤ꯫ ꯗꯤꯁꯦꯝꯕꯔ 18, 2012, ꯔꯥꯖꯁꯊꯥꯟꯒꯤ ꯖꯣꯙꯄꯨꯔ ꯍꯥꯏꯅ ꯈꯪꯅꯕ ꯈꯨꯡꯒꯪ ꯑꯁꯤꯗ ꯃꯤꯄꯨꯝ ꯈꯨꯗꯤꯡꯃꯛ ꯃꯥꯒꯤ ꯃꯥꯒꯤ ꯊꯕꯛ ꯇꯧꯅꯗꯨꯅ ꯂꯣꯏꯅ ꯂꯩꯅꯔꯤꯉꯩ ꯃꯇꯝꯅꯤ꯫ ꯑꯗꯨꯕꯨ ꯈꯪꯍꯧꯗꯅ ꯈꯨꯡꯒꯪ ꯑꯁꯤ ꯁꯤꯟꯕ ꯊꯨꯡꯅ ꯌꯥꯝꯅ ꯍꯧꯕ ꯁꯣꯅꯤꯛ ꯕꯨꯝꯒꯤ ꯃꯈꯣꯜ ꯑꯃ ꯇꯥꯔꯛꯈꯤ꯫ ꯁꯣꯅꯤꯛ ꯕꯨꯝ ꯍꯥꯏꯕꯁꯤ ꯈꯪꯍꯧꯗꯅ ꯊꯣꯛꯂꯛꯄ ꯑꯍꯧꯕ ꯃꯈꯣꯜ ꯑꯃꯅꯤ꯫ ꯃꯁꯤ ꯀꯔꯤꯒꯨꯝꯕ ꯑꯣꯕꯖꯦꯛ ꯑꯃꯅ ꯁꯥꯎꯟꯒꯤ ꯁ꯭ꯄꯤꯗꯇꯒꯤ ꯍꯦꯟꯅ ꯌꯥꯡꯅ ꯆꯠꯄ ꯃꯇꯝꯗ ꯊꯣꯛꯄ ꯑꯍꯧꯕ ꯃꯈꯣꯜꯅꯤ꯫ ꯀꯔꯤꯒꯨꯝꯕ ꯀꯥꯟꯗ ꯃꯁꯤ ꯃꯤꯂꯤꯇꯔꯤ ꯐꯥꯏꯇꯔ ꯖꯦꯠꯁꯀꯨꯝꯕꯅ ꯌꯥꯝꯅ ꯌꯥꯡꯅ ꯄꯥꯏꯕ ꯃꯇꯝꯗ ꯁꯣꯅꯤꯛ ꯕꯨꯝꯒꯤ ꯃꯈꯣꯜ ꯑꯁꯤ ꯊꯣꯛꯍꯟꯕ ꯌꯥꯎꯏ꯫ ꯑꯗꯨꯕꯨ ꯅꯨꯃꯤꯠ ꯑꯁꯤꯗ ꯖꯣꯙꯄꯨꯔꯒꯤ ꯑꯇꯤꯌꯥ ꯃꯊꯛ ꯑꯁꯤꯗ ꯃꯁꯤꯒꯨꯝꯕ ꯑꯦꯌꯔꯀ꯭ꯔꯥꯐ ꯑꯁꯤ ꯑꯃꯠꯇ ꯎꯔꯝꯗꯦ꯫ ꯄ꯭ꯔꯥꯏꯚꯦꯠ ꯖꯦꯠ ꯑꯃꯗꯤ ꯄ꯭ꯂꯦꯟꯅꯆꯤꯡꯕꯁꯨ ꯑꯃꯠꯇ ꯄꯥꯏꯕ ꯎꯔꯝꯗꯦ꯫ ꯈꯨꯡꯒꯪ ꯑꯁꯤꯒꯤ ꯃꯤꯑꯣꯏꯁꯤꯡꯅ ꯐꯣꯡꯗꯣꯛꯈꯤꯕꯗꯁꯨ ꯈꯨꯡꯒꯪ ꯑꯁꯤꯗ ꯀꯔꯤꯒꯨꯝꯕ ꯄꯣꯛꯈꯥꯏꯕꯅꯆꯤꯡꯕ ꯑꯃꯠꯇ ꯊꯣꯛꯈꯤꯗꯦ ꯍꯥꯏꯅ ꯐꯣꯡꯗꯣꯛꯈꯤ꯫ ꯃꯁꯤꯒꯤ ꯁꯣꯅꯤꯛ ꯕꯨꯝꯒꯤ ꯃꯈꯣꯜ ꯑꯁꯤꯅ ꯖꯣꯙꯄꯨꯔꯒꯤ ꯃꯤꯄꯨꯝ ꯈꯨꯗꯤꯡꯃꯛ ꯂꯣꯏꯅ ꯑꯉꯛꯄ ꯑꯃꯗꯤ ꯑꯀꯤꯕ ꯐꯥꯎꯍꯟꯈꯤ꯫ ꯑꯗꯨꯕꯨ ꯃꯈꯣꯜ ꯑꯁꯤ ꯀꯝꯗꯧꯅ ꯊꯣꯛꯂꯛꯈꯤꯕꯅꯣ, ꯀꯔꯤ ꯀꯔꯝꯕ ꯑꯣꯕꯖꯦꯛꯅ ꯑꯁꯨꯛ ꯌꯥꯡꯅ ꯆꯠꯇꯨꯅ ꯃꯈꯣꯜ ꯑꯁꯤ ꯊꯣꯛꯍꯟꯈꯤꯕꯅꯣ ꯍꯥꯏꯕꯁꯤ ꯀꯅꯥꯅꯁꯨ ꯈꯪꯕ ꯉꯝꯂꯝꯗꯦ꯫ ꯑꯗꯨꯕꯨ ꯊꯧꯗꯣꯛ ꯑꯁꯤꯒꯤ ꯃꯇꯥꯡꯗ ꯃꯤꯑꯣꯏ ꯀꯌꯥꯅ ꯃꯁꯤ ꯀꯔꯤꯒꯨꯝꯕ ꯁ꯭ꯄꯦꯁ ꯀ꯭ꯔꯥꯐ ꯑꯃ ꯅꯠꯇ꯭ꯔꯒ ꯑꯟꯑꯥꯏꯗꯦꯟꯇꯤꯐꯥꯏꯗ ꯐ꯭ꯂꯥꯏꯡ ꯑꯣꯕꯖꯦꯛ, UFO ꯑꯁꯤ ꯑꯣꯏꯔꯝꯒꯅꯤ ꯍꯥꯏꯅ ꯐꯣꯡꯗꯣꯛꯈꯤ꯫ ꯁ꯭ꯄꯦꯁ ꯀ꯭ꯔꯥꯐ ꯑꯣꯏꯔꯒꯁꯨ ꯃꯤꯑꯣꯏ ꯑꯃꯠꯇꯅ ꯎꯕ ꯐꯪꯍꯧꯗꯅ ꯑꯁꯨꯛ ꯌꯥꯡꯅ ꯆꯠꯈ꯭ꯔꯤꯕ ꯑꯁꯤꯅ ꯃꯔꯝ ꯑꯣꯏꯔꯒ ꯑꯣꯕꯖꯦꯛ ꯑꯁꯤ UFO ꯑꯣꯏꯒꯅꯤ ꯍꯥꯏꯅ ꯃꯤꯌꯥꯝꯅ ꯊꯥꯖꯅꯈꯤꯕꯅꯤ꯫ ꯋꯥꯔꯤ ꯑꯁꯤ ꯍꯔꯤꯌꯥꯅꯥꯒꯤ ꯖꯤꯟ ꯍꯥꯏꯅ ꯈꯪꯅꯕ ꯃꯐꯝ ꯑꯁꯤꯗ ꯂꯩꯕ ꯆꯍꯤ 3 ꯈꯛ ꯉꯥꯏꯔꯤꯕ ꯂꯚꯤꯁ ꯍꯥꯏꯅ ꯈꯪꯅꯕ ꯅꯨꯄꯥ ꯃꯆꯥ ꯑꯃꯒꯤ ꯋꯥꯔꯤꯅꯤ꯫ ꯆꯍꯤ 3 ꯁꯨꯔꯛꯄ ꯃꯇꯝꯗ ꯂꯚꯤꯁ ꯑꯇꯩ ꯑꯉꯥꯡꯒ ꯃꯥꯟꯅꯗꯕ, ꯑꯇꯩ ꯑꯉꯥꯡꯗꯒꯤꯁꯨ ꯌꯥꯝꯅ ꯁꯤꯡꯕ ꯍꯦꯜꯂꯝꯃꯤ꯫ ꯑꯇꯣꯞꯄ ꯃꯥꯒꯨꯝꯕ ꯑꯉꯥꯡꯁꯤꯡꯅ ꯐꯖꯅ ꯍꯥꯏꯕ ꯊꯣꯛꯇꯕ ꯋꯥꯍꯩ ꯀꯌꯥ ꯃꯍꯥꯛꯅ ꯃꯌꯦꯛ ꯁꯦꯡꯅ ꯍꯥꯏꯕ ꯊꯣꯛꯂꯝꯃꯤ꯫ ꯆꯍꯤ ꯃꯇꯥꯡ ꯑꯁꯤꯗ ꯑꯇꯣꯞꯄ ꯑꯉꯥꯡ ꯀꯌꯥꯗꯤ ꯃꯔꯣꯜ ꯐꯥꯎꯕ ꯐꯖꯅ ꯊꯣꯛꯄ ꯅꯠꯇ꯭ꯔꯤ, ꯑꯗꯨꯕꯨ ꯂꯚꯤꯁꯇꯤ ꯃꯥꯒꯤ ꯃꯃꯥꯒ ꯃꯄꯥꯒꯗ ꯋꯥꯔꯤ ꯐꯥꯎꯕ ꯂꯤꯕ ꯍꯩꯔꯝꯃꯤ꯫ ꯑꯗꯨꯒ ꯂꯤꯔꯤꯕ ꯋꯥꯔꯤꯁꯤꯡ ꯑꯁꯤ ꯃꯍꯥꯛꯀꯤ ꯃꯃꯥꯡ ꯃꯄꯣꯛꯀꯤ ꯋꯥꯔꯤ ꯉꯥꯛꯇ ꯑꯣꯏꯔꯝꯃꯤ꯫ ꯃꯍꯥꯛꯅ ꯃꯃꯥꯡ ꯃꯄꯣꯛꯇ ꯇꯧꯈꯤꯕ ꯑꯃꯗꯤ ꯊꯦꯡꯅꯈꯤꯕꯁꯤꯡ ꯑꯗꯨ ꯃꯃꯥꯒ ꯃꯄꯥꯒꯗ ꯋꯥꯔꯤ ꯑꯣꯏꯅ ꯂꯤꯔꯝꯃꯤ꯫ ꯃꯍꯥꯛꯀꯤ ꯋꯥꯔꯤꯗ ꯃꯍꯥꯛꯁꯤ ꯑꯇꯣꯞꯄ ꯈꯨꯡꯒꯪ ꯑꯃꯗ ꯂꯩꯔꯝꯕ ꯁꯟꯗꯤꯞ ꯀꯧꯕ ꯅꯨꯄꯥ ꯃꯆꯥ ꯑꯃ ꯃꯃꯥꯡ ꯃꯄꯣꯛꯇ ꯑꯣꯏꯔꯝꯃꯤ ꯍꯥꯏꯅ ꯐꯣꯡꯗꯣꯛꯈꯤ꯫ ꯑꯗꯨꯒ ꯁꯟꯗꯤꯞ ꯑꯁꯤ ꯃꯩꯅ ꯆꯤꯡꯂꯒ ꯁꯤꯈꯤꯕꯅꯤ꯫ ꯂꯚꯤꯁꯅ ꯇꯧꯔꯤꯕ ꯃꯑꯣꯡ ꯑꯁꯤ ꯇꯁꯦꯡꯅ ꯑꯉꯛꯄꯒꯤ ꯃꯁꯛ ꯍꯥꯏꯕꯗꯨ ꯑꯣꯏꯔꯝꯃꯤ꯫ ꯃꯔꯝ ꯑꯁꯤꯅ ꯃꯃꯥꯒ ꯃꯄꯥꯒꯅꯁꯨ ꯃꯍꯥꯛꯀꯤ ꯃꯃꯥꯡꯒꯤ ꯃꯄꯣꯛꯀꯤ ꯂꯩꯐꯝꯅꯤ ꯍꯥꯏꯔꯤꯕ ꯑꯗꯨꯗ ꯄꯨꯔꯒ ꯆꯠꯂꯝꯃꯤ꯫ ꯂꯚꯤꯁꯅ ꯍꯥꯏꯈꯤꯕ ꯋꯥꯔꯤꯁꯤꯡ ꯑꯗꯨ ꯂꯣꯏꯅꯃꯛ ꯑꯆꯨꯝꯕ ꯉꯥꯛꯇ ꯑꯣꯏꯔꯝꯃꯤ꯫ ꯑꯁꯨꯝꯅ ꯃꯍꯥꯛꯀꯤ ꯋꯥꯔꯤ ꯑꯁꯤ ꯍꯦꯟꯅ ꯍꯦꯟꯅ ꯃꯤꯁꯇꯔꯤꯌꯁ ꯑꯣꯏꯕ ꯍꯦꯜꯂꯛꯈꯤ꯫ ꯊꯧꯗꯣꯛ ꯑꯁꯤ ꯌꯥꯝꯅ ꯑꯉꯛꯄ ꯑꯣꯏꯈꯤꯕꯅ ꯃꯦꯗꯤꯌꯥꯁꯤꯡꯁꯨ ꯂꯥꯛꯇꯨꯅ ꯚꯤꯗꯤꯑꯣ ꯀꯌꯥ ꯅꯝꯗꯨꯅ ꯔꯤꯂꯤꯁ ꯇꯧꯈꯤ꯫ रामरा गांव की उन्हीं गलियों में हम आ पहुंचे हैं, जहां लवीश दावा करता है कि उसके पिछले जन्म का घर है, यानी कि जिसका नाम संदीप है। कहाँ घर है लवीश, बताइए तो। वो किसका घर है? मेरा। ꯑꯉꯥꯡ ꯑꯁꯤ ꯃꯍꯥꯛꯅ ꯍꯥꯏꯈꯤꯕ ꯃꯥꯒꯤ ꯃꯃꯥꯡꯒꯤ ꯃꯄꯣꯛꯀꯤ ꯂꯩꯐꯝ ꯑꯁꯤꯗ ꯄꯨꯕ ꯃꯇꯝꯗ ꯃꯥꯒꯤ ꯍꯥꯟꯅꯒꯤ ꯃꯌꯨꯝ ꯑꯁꯤ ꯀꯔꯝꯕꯅꯣ ꯍꯥꯏꯕꯁꯤ ꯍꯦꯛ ꯎꯕꯗ ꯑꯗꯨꯝ ꯈꯪꯕ ꯉꯝꯂꯝꯃꯤ꯫ क्योंकि संदीप के घर से कुछ मीटर पहले जैसे ही हमने लविश को गाड़ी से उतारा, वो चलता हुआ ठीक उसी घर में घुस गया जो संदीप का हुआ करता था। यही घर है क्या? अच्छा, घर यही है। तो अपने आप आपने देखा, जो लवीश है, उसने अपना रास्ता उससे पहले तय कर लिया, घर जो है वो पहचान लिया। ꯌꯨꯝ ꯑꯁꯤꯒꯤ ꯃꯅꯨꯡ ꯆꯪꯕꯒ ꯂꯚꯤꯁꯇ ꯁꯟꯗꯤꯞ ꯑꯃꯗꯤ ꯃꯃꯥ ꯃꯄꯥꯒꯤ ꯐꯣꯇꯣꯁꯤꯡ ꯑꯗꯨ ꯎꯠꯂꯝꯃꯤ꯫ ꯑꯗꯨꯒ ꯃꯈꯣꯏꯁꯤꯡ ꯑꯗꯨ ꯂꯚꯤꯁꯅ ꯂꯣꯏꯅꯃꯛ ꯃꯁꯛ ꯈꯪꯕ ꯉꯝꯂꯝꯃꯤ꯫ ꯃꯁꯤꯈꯛ ꯅꯠꯇꯅ ꯌꯨꯝ ꯑꯁꯤꯒꯤ ꯃꯊꯛꯀꯤ ꯀꯥꯗ ꯂꯩꯔꯤꯕ ꯕꯥꯠꯔꯨꯝ ꯑꯁꯤ ꯐꯥꯎꯕ ꯃꯍꯥꯛꯅ ꯈꯪꯕ ꯉꯝꯂꯝꯃꯤ꯫ लविश को हमने कुछ पलों के लिए पूरी तरह छोड़ दिया। इसके बाद एक एक कर लविश ने इशारों से वो सारी बातें कह दी, जिन्होंने लविश के पुनर्जन्म के दावे को मजबूत किया। सबसे पहले देखिए, कैसे लविश ने संदीप के माता पिता को एक नजर में पहचान लिया। फिर देखिए, कैसे लविश ने संदीप की तस्वीर की पहचान की। जब इस घर में बने बाथरूम के बारे में लविश के दादा ने उससे पूछा, तो उसने इशारे से ऊपर की ओर दिखाया, जहां वाकई बाथरूम था। तो एक और जो अनोखी तस्वीर है, वो सामने आती है कि ऊपर जाऊंगा। माता पिता को, दादा जो हैं साथ में, उनको भी पता नहीं कि इस घर में ऊपर लवीश कैसे जानता है, कैसे उसे ये पता है कि ऊपर जो है वो टॉयलेट है और बाथरूम, ऊपर वो जाना चाहता और गया। ꯃꯁꯤꯒꯤ ꯃꯇꯨꯡꯗ ꯌꯥꯝꯅ ꯑꯉꯛꯄ ꯑꯃꯅ, ꯃꯤꯌꯥꯝꯅ ꯂꯕꯤꯁꯇ ꯁꯟꯗꯤꯞꯅ ꯁꯤꯈ꯭ꯔꯤꯕ ꯃꯐꯝ ꯑꯁꯤ ꯀꯗꯥꯏꯗꯅꯣ ꯍꯥꯏꯅ ꯍꯪꯂꯝꯃꯤ꯫ ꯍꯥꯏꯕꯗꯤ ꯂꯕꯤꯁꯅ ꯃꯃꯥꯡ ꯃꯄꯣꯛꯇ ꯃꯩꯅ ꯆꯤꯡꯂꯒ ꯁꯤꯈꯤꯕ ꯑꯗꯨ ꯀꯗꯥꯏꯗꯅꯣ ꯍꯥꯏꯅ ꯍꯪꯂꯝꯃꯤ꯫ ꯃꯁꯤꯗ ꯂꯕꯤꯁꯅ ꯀꯅꯥꯝꯇꯒꯤ ꯃꯇꯦꯡ ꯑꯃꯠꯇ ꯌꯥꯎꯗꯅ ꯃꯍꯥꯛꯅ ꯃꯃꯥꯡ ꯃꯄꯣꯛꯇ ꯃꯩꯅ ꯆꯤꯡꯂꯒ ꯁꯤꯈꯤꯕ ꯃꯐꯝ ꯑꯗꯨ ꯆꯞ ꯆꯥꯅ ꯆꯠꯂꯒ ꯇꯥꯛꯂꯝꯃꯤ꯫ ꯃꯗꯨ ꯎꯕꯗ ꯂꯩꯔꯤꯕ ꯃꯤꯌꯥꯝ ꯑꯗꯨ ꯂꯣꯏꯅꯃꯛ ꯑꯉꯛꯄ ꯑꯣꯏꯅꯈꯤ꯫ लेकिन अभी हमारी हैरानी की सारी हदें टूटने वाली थीं। लविश हमारी टीम को लेकर वहां पहुंचा, जहां वर्ष 2006 में संदीप की मौत करंट लगने से हुई थी। दरअसल ये घर संदीप की मुंहबोली दादी का था, जहां इसी जगह पर उसे करंट लगा था। कहाँ करंट लगा था बच्चे, दोबारा बताना। बताइए बेटा, एक बार हाथ ला के बता दे। अच्छा। यहीं करंट लगा था। ꯊꯧꯗꯣꯛ ꯑꯁꯤꯒꯤ ꯃꯇꯥꯡꯗ ꯑꯦꯛꯁꯄꯔꯠ ꯀꯌꯥꯅ ꯊꯤꯖꯤꯟꯈꯤ, ꯑꯗꯨꯕꯨ ꯃꯈꯣꯏꯒꯤ ꯃꯐꯝꯗ ꯔꯤꯏꯟꯀꯥꯔꯅꯦꯁꯟ, ꯃꯄꯣꯛ ꯑꯃ ꯄꯣꯛꯂꯛꯄ ꯑꯁꯤ ꯅꯠꯇꯕ ꯑꯇꯣꯞꯄ ꯑꯦꯛꯁꯄ꯭ꯂꯦꯅꯦꯁꯟ ꯑꯃꯠꯇ ꯂꯩꯔꯝꯗꯦ꯫ ꯑꯗꯨꯅ ꯊꯧꯗꯣꯛ ꯑꯁꯤ ꯇꯁꯦꯡꯅ ꯃꯄꯣꯛ ꯑꯃ ꯄꯣꯛꯂꯛꯄ ꯍꯥꯏꯕꯗꯨ ꯑꯣꯏꯒꯗꯧꯔꯤꯕ ꯖꯥꯠꯂꯥ? ꯃꯁꯤꯒꯨꯝꯅ ꯑꯗꯣꯝ ꯑꯗꯣꯝꯒꯤ ꯂꯩꯀꯥꯏꯗꯁꯨ ꯃꯁꯤꯒꯨꯝꯕ ꯑꯉꯥꯡ ꯑꯁꯤ ꯊꯦꯡꯅꯕꯤꯈ꯭ꯔꯕ꯭ꯔꯥ? ꯀꯃꯦꯟꯇ ꯐꯣꯡꯗꯣꯛꯄꯤꯔꯝꯃꯨ꯫ ꯑꯇꯣꯞꯄ ꯀꯟꯇ꯭ꯔꯤꯁ ꯀꯌꯥꯗ ꯕꯤꯒꯐꯨꯠ ꯍꯥꯏꯕꯗꯤ ꯌꯦꯇꯤ ꯍꯥꯏꯅ ꯈꯪꯅꯕ ꯃꯤꯁꯇꯤꯔꯤꯌꯁ ꯀ꯭ꯔꯤꯆꯔ ꯑꯁꯤꯒꯤ ꯃꯔꯝꯗ ꯋꯥꯔꯤ ꯑꯃꯗꯤ ꯊꯧꯗꯣꯛ ꯀꯌꯥ ꯂꯩ꯫ ꯑꯁꯨꯝꯅ ꯏꯟꯗꯤꯌꯥꯗꯁꯨ ꯍꯤꯃꯥꯆꯜꯒꯤ ꯃꯤꯑꯣꯏꯁꯤꯡꯅ ꯌꯦꯇꯤ ꯑꯁꯤ ꯑꯁꯦꯡꯕꯒꯤ ꯂꯩ ꯍꯥꯏꯅ ꯆꯦꯠꯅ ꯊꯥꯖꯩ꯫ ꯍꯤꯃꯥꯂꯌꯥꯟ ꯃꯥꯎꯟꯇꯦꯟ ꯔꯦꯟꯖ ꯑꯁꯤꯗ ꯃꯤꯑꯣꯏꯕꯅ ꯑꯦꯛꯁꯄ꯭ꯂꯣꯔ ꯇꯧꯗ꯭ꯔꯤꯕ ꯃꯐꯝ ꯀꯌꯥꯃꯔꯨꯝ ꯂꯩ꯫ ꯃꯁꯤꯗ ꯃꯤꯑꯣꯏꯕ ꯑꯁꯤ ꯑꯃꯨꯛꯇ ꯐꯥꯎꯕ ꯆꯪꯗ꯭ꯔꯤꯕ ꯉꯥꯛꯇꯅꯤ꯫ ꯑꯗꯨꯒ ꯂꯣꯀꯦꯜꯁꯤꯡꯒꯤ ꯊꯥꯖꯕꯗ ꯃꯁꯤꯒꯤ ꯌꯦꯇꯤ ꯍꯥꯏꯔꯤꯕ ꯑꯉꯛꯄ ꯖꯤꯕ ꯑꯁꯤ ꯃꯁꯤꯒꯨꯝꯕ ꯃꯐꯝꯁꯤꯡꯁꯤꯗ ꯂꯩ ꯍꯥꯏꯅ ꯊꯥꯖꯅꯩ꯫ ꯀꯔꯤꯒꯨꯝꯕ ꯀꯥꯟꯗ ꯖꯤꯕ ꯑꯁꯤ ꯃꯐꯝꯁꯤꯗꯒꯤ ꯊꯣꯛꯂꯛꯇꯨꯅ ꯇꯣꯉꯥꯟ ꯇꯣꯉꯥꯟꯕ ꯃꯤꯑꯣꯏ ꯀꯌꯥꯅꯁꯨ ꯊꯦꯡꯅꯕ ꯌꯥꯎꯈꯤ ꯍꯥꯏꯅ ꯊꯥꯖꯅꯩ꯫ यति के बारे में आपने भी सुना है? हाँ, यति के बारे में सुना है। क्या बोलते हैं लोग? लोग बोलते हैं कि है, मतलब स्नोमैन है भी। पीछे जैसे खबर सुनी थी कि एक आर्मी वाले को दिखा है, तो बहुत बड़ा पैर था, जो निशान देखे थे, तो उन्होंने फेसबुक पे भी डाला था। तो बोलते हैं कि है। ꯌꯦꯇꯤꯒꯤ ꯋꯥꯔꯤ ꯑꯁꯤ ꯁꯨꯞꯅꯒꯤ ꯋꯥꯔꯤ ꯑꯣꯏꯅ ꯂꯩꯔꯝꯕꯅꯤ, ꯑꯗꯨꯕꯨ ꯏꯟꯗꯤꯌꯟ ꯑꯥꯔꯃꯤꯅ ꯑꯆꯧꯕ ꯐꯨꯠꯄ꯭ꯔꯤꯟꯠꯁ ꯑꯃꯗꯤ ꯖꯤꯕ ꯑꯁꯤꯒ ꯍꯥꯏꯔꯞ ꯃꯥꯟꯅꯕ ꯁꯛꯇꯝ ꯑꯃ ꯁꯣꯁꯤꯌꯦꯜ ꯃꯦꯗꯤꯌꯥꯗ ꯊꯥꯒꯠꯂꯛꯄ ꯃꯇꯝꯗꯒꯤ ꯖꯤꯕ ꯑꯁꯤ ꯇꯁꯦꯡꯅ ꯂꯩꯔꯝꯒꯅꯤ ꯍꯥꯏꯅ ꯑꯃꯨꯛꯀ ꯍꯦꯟꯅ ꯊꯥꯖꯕ ꯍꯦꯟꯈꯤ꯫ ꯃꯁꯤꯒꯤ ꯌꯥꯝꯅ ꯇꯣꯞ ꯇꯣꯞꯄ ꯐꯨꯠꯄ꯭ꯔꯤꯟꯠꯁꯤꯡ ꯑꯁꯤꯅ ꯃꯤꯌꯥꯝ ꯄꯨꯝꯕ ꯂꯣꯏꯅ ꯑꯉꯛꯄ ꯑꯣꯏꯍꯟꯈꯤ꯫ ꯑꯗꯨꯅ ꯃꯁꯤꯒꯨꯝꯕ ꯃꯤꯑꯣꯏꯕꯁꯤꯡꯅ ꯆꯪꯕ ꯉꯝꯗ꯭ꯔꯤꯕ ꯃꯐꯝꯁꯤꯡ ꯑꯁꯤꯗ ꯖꯤꯕ ꯑꯁꯤ ꯂꯩꯔꯝꯒꯗ꯭ꯔꯥ? ꯑꯗꯣꯝꯒꯤ ꯋꯥꯈꯜꯂꯣꯟꯁꯨ ꯐꯣꯡꯗꯣꯛꯄꯤꯔꯝꯃꯨ꯫ UFO, ꯑꯟꯑꯥꯏꯗꯦꯟꯇꯤꯐꯥꯏꯗ ꯐ꯭ꯂꯥꯏꯌꯤꯡ ꯑꯣꯕꯖꯦꯛ꯫ ꯃꯁꯤꯒꯤ ꯃꯔꯝꯗ ꯅꯠꯇ꯭ꯔꯒ ꯑꯦꯂꯤꯌꯟꯒꯨꯝꯕꯒꯤ ꯃꯔꯝꯗ ꯑꯩꯈꯣꯏꯅ ꯍꯦꯛ ꯇꯥꯕ ꯃꯇꯝꯗ ꯑꯩꯈꯣꯏꯒꯤ ꯋꯥꯈꯜꯗ ꯑꯃꯦꯔꯤꯀꯥ ꯑꯁꯤ ꯍꯥꯟꯅ ꯍꯦꯛꯇ ꯈꯜꯂꯤ꯫ ꯃꯔꯝꯗꯤ ꯃꯇꯝ ꯀꯌꯥꯒꯤ ꯃꯃꯥꯡꯗꯒꯤ ꯃꯁꯤꯒꯨꯝꯕ ꯊꯧꯗꯣꯛ ꯑꯁꯤ ꯑꯃꯦꯔꯤꯀꯥꯗꯅ ꯍꯦꯟꯅ ꯃꯁꯤꯡ ꯌꯥꯝꯅ ꯊꯣꯛꯇꯨꯅ ꯂꯥꯛꯈꯤ꯫ ꯑꯗꯨꯕꯨ ꯃꯁꯤ ꯁꯨꯞꯅꯒꯤ ꯑꯃꯦꯔꯤꯀꯥ ꯈꯛꯇꯪꯗ ꯊꯣꯛꯄ꯭ꯔꯥ ꯍꯥꯏꯔꯒꯗꯤ ꯊꯣꯛꯄ ꯅꯠꯇꯦ꯫ ꯑꯩꯈꯣꯏꯒꯤ ꯃꯅꯤꯄꯨꯔꯁꯤꯗꯁꯨ ꯃꯁꯤꯒꯨꯝꯕ UFO ꯁꯥꯏꯇꯤꯡ ꯑꯁꯤ ꯊꯣꯛꯈꯤꯕꯒꯤ ꯋꯥꯔꯤ ꯂꯩ꯫ ꯅꯨꯃꯤꯠ ꯑꯗꯨ ꯅꯕꯦꯝꯕꯔ 19, 2023, ꯏꯝꯐꯥꯜꯒꯤ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠꯇ ꯌꯥꯝꯅ ꯑꯉꯛꯄ, ꯑꯃꯨꯛꯇ ꯊꯣꯛꯇ꯭ꯔꯤꯕ ꯊꯧꯗꯣꯛ ꯑꯃ ꯊꯣꯛꯈꯤ꯫ ꯃꯁꯤꯅ ꯃꯔꯝ ꯑꯣꯏꯔꯒ ꯄꯨꯡ 3 ꯍꯦꯟꯅ ꯐ꯭ꯂꯥꯏꯠ ꯑꯃꯗꯤ ꯑꯦꯔꯤꯌꯦꯜ ꯑꯣꯄꯔꯦꯁꯟꯁꯤꯡ ꯑꯁꯤ ꯁꯁꯄꯦꯟ ꯇꯧꯈꯤ꯫ ꯄꯥꯏꯈꯤꯅꯕ ꯔꯦꯗꯤ ꯂꯩꯔꯕ ꯐ꯭ꯂꯥꯏꯠ ꯑꯍꯨꯝ ꯗꯤꯂꯦ ꯇꯧꯈꯤ, ꯑꯗꯨꯒ ꯒꯨꯋꯥꯍꯥꯇꯤ ꯑꯃꯗꯤ ꯀꯣꯜꯀꯇꯥꯗꯒꯤ ꯄꯥꯏꯔꯛꯄ ꯐ꯭ꯂꯥꯏꯠ ꯑꯅꯤꯁꯨ ꯗꯥꯏꯚꯔꯠ ꯇꯧꯍꯟꯈꯤ꯫ ꯃꯁꯤꯒꯤ ꯃꯌꯥꯝ ꯑꯁꯤ ATCꯅ ꯇꯧꯈ꯭ꯔꯤꯕꯒꯤ ꯃꯔꯝ ꯑꯁꯤ ꯑꯦꯌꯔꯄꯣꯔꯠ ꯑꯁꯤꯒꯤ ꯃꯅꯥꯛ ꯅꯛꯄ ꯑꯀꯣꯏꯕꯗ ꯀꯔꯤꯅꯣ ꯈꯪꯗꯕ ꯑꯟꯑꯥꯏꯗꯦꯟꯇꯤꯐꯥꯏꯗ ꯐ꯭ꯂꯥꯏꯌꯤꯡ ꯑꯣꯕꯖꯦꯛ ꯑꯃ ꯄꯥꯏꯔꯒ ꯂꯩꯔꯝꯕ ꯊꯦꯡꯅꯈꯤ꯫ ꯃꯁꯤꯒꯤ ꯌꯥꯝꯅ ꯃꯤꯁꯇꯤꯔꯤꯌꯁ ꯑꯣꯏꯕ ꯑꯣꯕꯖꯦꯛ ꯑꯁꯤ ꯃꯐꯝ ꯑꯁꯤꯗ ꯄꯨꯡ 1.5ꯃꯨꯛ ꯄꯥꯏꯔꯒ ꯂꯩꯔꯝꯈꯤ꯫ ꯅꯨꯃꯤꯠꯇꯨꯒꯤ ꯄꯨꯡ 2ꯒ ꯃꯤꯅꯤꯠ 20 ꯆꯠꯄ ꯃꯇꯝꯗ ATCꯗ CISFꯇꯒꯤ ꯀꯣꯜ ꯑꯃ ꯂꯥꯛꯈꯤ꯫ ꯃꯗꯨꯗ ꯀꯔꯤꯅꯣ ꯈꯪꯗꯕ ꯑꯣꯕꯖꯦꯛ ꯑꯃ ꯑꯦꯌꯔꯄꯣꯔꯠ ꯑꯁꯤꯒꯤ ꯀꯟꯇ꯭ꯔꯣꯜ ꯇꯥꯋꯔ ꯃꯊꯛꯇ ꯄꯥꯏꯔꯒ ꯂꯩꯔꯦ ꯍꯥꯏꯅ ꯍꯥꯏꯔꯛꯈꯤ꯫ ꯑꯣꯕꯖꯦꯛ ꯑꯁꯤ ꯍꯦꯛ ꯎꯕꯗ ꯗꯤꯁꯛ ꯁꯦꯞ ꯑꯣꯏ, ꯑꯗꯨꯒ ꯕꯦꯂꯨꯟꯒꯨꯝꯕꯁꯨ ꯃꯥꯜꯂꯤ꯫ ꯑꯣꯕꯖꯦꯛ ꯑꯁꯤꯒꯤ ꯃꯆꯨ ꯑꯁꯤꯅ ꯑꯉꯧꯕ ꯃꯆꯨ ꯑꯣꯏ, ꯑꯗꯨꯒ ꯄꯨꯡ 2ꯒ ꯃꯤꯅꯤꯠ 20 ꯆꯞ ꯆꯥꯅ ꯑꯍꯥꯟꯕ ꯎꯈꯤꯕꯅꯤ꯫ ꯍꯦꯛ ꯎꯕꯒ ꯁꯦꯐꯇꯤ ꯀꯟꯁꯔꯟꯒꯤꯗꯃꯛ ꯐ꯭ꯂꯥꯏꯠ ꯑꯣꯄꯔꯦꯁꯟ ꯈꯨꯗꯤꯡꯃꯛ ꯁꯁꯄꯦꯟ ꯇꯧꯈꯤ꯫ ꯑꯣꯕꯖꯦꯛ ꯑꯁꯤ ꯄꯥꯏꯂꯣꯠ, ꯑꯦꯌꯔꯄꯣꯔꯠꯀꯤ ꯁ꯭ꯇꯥꯐ ꯑꯃꯗꯤ ꯃꯅꯥꯛ ꯑꯗꯨꯋꯥꯏꯗ ꯂꯩꯔꯤꯕ ꯂꯣꯀꯦꯜꯁꯤꯡꯅꯁꯨ ꯃꯌꯦꯛ ꯁꯦꯡꯅ ꯎꯕ ꯐꯪꯈꯤ꯫ ꯑꯁꯨꯝꯅ ꯏꯟꯗꯤꯌꯟ ꯑꯦꯌꯔ ꯐꯣꯔꯁꯇ ꯄꯥꯎ ꯑꯁꯤ ꯄꯤꯔꯗꯨꯅ ꯔꯥꯐꯦꯜ ꯐꯥꯏꯇꯔ ꯖꯦꯠꯁ ꯑꯅꯤ ꯋꯦꯁ ꯕꯦꯡꯒꯥꯜꯒꯤ ꯍꯁꯤꯃꯥꯔꯥ ꯑꯦꯌꯔ ꯕꯦꯁꯇꯒꯤ ꯄꯥꯏꯔꯛꯈꯤ꯫ ꯑꯗꯨꯒ ꯃꯐꯝꯁꯤꯗ ꯏꯟꯚꯦꯁꯇꯤꯒꯦꯁꯟ ꯇꯧꯈꯤ꯫ ꯖꯦꯠ ꯑꯁꯤꯗ ꯑꯦꯗꯚꯥꯟꯁ ꯁ꯭ꯀꯦꯅꯤꯡ ꯁꯤꯁꯇꯦꯝ ꯌꯥꯎꯔꯤꯕꯅꯤ ꯑꯃꯗꯤ ꯄꯥꯏꯔꯛꯂꯤꯕꯁꯤꯁꯨ ꯌꯥꯝꯅ ꯑꯦꯛꯁꯄꯤꯔꯤꯌꯦꯟꯁ ꯂꯩꯔꯕ ꯄꯥꯏꯂꯣꯠ ꯉꯥꯛꯇꯅꯤ꯫ ꯑꯗꯨꯕꯨ ꯌꯥꯝꯅ ꯉꯛꯅ ꯑꯣꯕꯖꯦꯛ ꯑꯁꯤ ꯃꯈꯣꯏꯅ ꯊꯦꯡꯅꯕ ꯉꯝꯈꯤꯗꯦ꯫ ꯃꯁꯤꯗꯒꯤ ꯄ꯭ꯔꯤꯀꯣꯁꯟ ꯑꯣꯏꯅ ꯏꯟꯗꯤꯌꯟ ꯑꯦꯌꯔ ꯐꯣꯔꯁꯅ ꯑꯦꯌꯔ ꯗꯤꯐꯦꯟꯁ ꯃꯦꯀꯥꯅꯤꯖꯝ ꯑꯁꯤ ꯑꯦꯛꯇꯤꯚꯦꯠ ꯇꯧꯗꯨꯅ ꯊꯝꯈꯤ꯫ ꯑꯁꯨꯝꯅ ꯅꯨꯃꯤꯠ ꯇꯥꯁꯤꯜꯂꯛꯄꯒꯤ ꯃꯝꯁꯤꯜꯂꯛꯈꯤ, ꯑꯗꯨꯒ ꯑꯣꯕꯖꯦꯛ ꯑꯁꯤꯗꯒꯤ ꯃꯉꯥꯜ ꯊꯥꯗꯣꯔꯛꯄꯒꯨꯝꯅ ꯉꯥꯟꯕ ꯍꯧꯔꯛꯈꯤ꯫ ꯑꯣꯕꯖꯦꯛ ꯑꯁꯤ ꯄꯨꯡ 2ꯒ ꯃꯤꯅꯤꯠ 20ꯗꯒꯤꯅ ꯄꯨꯡ 4ꯒ ꯃꯤꯅꯤꯠ 5 ꯐꯥꯎꯕ ꯎꯕ ꯐꯪꯈꯤꯕꯅꯤ, ꯑꯗꯨꯒ ꯃꯁꯤꯒꯤ ꯃꯇꯨꯡꯗ ꯈꯪꯍꯧꯗꯅ ꯃꯥꯡꯈꯤꯔꯝꯃꯤ꯫ ꯊꯤꯑꯣꯔꯤꯁ ꯈꯔꯒꯤ ꯃꯇꯨꯡ ꯏꯟꯅ ꯃꯁꯤ ꯆꯥꯏꯅꯤꯁꯀꯤ ꯁ꯭ꯄꯥꯏ ꯕꯦꯂꯨꯟ ꯅꯠꯇ꯭ꯔꯒ ꯗ꯭ꯔꯣꯟꯒꯨꯝꯕ ꯑꯣꯏꯔꯝꯒꯅꯤ ꯍꯥꯏꯅꯁꯨ ꯐꯣꯡꯗꯣꯛꯅꯈꯤ꯫ ꯑꯗꯨꯕꯨ ꯌꯥꯝꯅ ꯉꯛꯂꯤꯕꯁꯤ, ꯃꯁꯤ ꯑꯣꯏꯔꯒꯗꯤ ꯔꯥꯐꯦꯜ ꯖꯦꯠꯁꯤꯡ ꯑꯁꯤꯅ ꯏꯔꯥꯏ ꯂꯥꯏꯅ ꯗꯤꯇꯦꯛ ꯇꯧꯕ ꯉꯝꯒꯗꯕꯅꯤ, ꯑꯗꯨꯕꯨ ꯉꯝꯈꯤꯗꯕ ꯑꯁꯤꯅꯤ꯫ ꯑꯣꯕꯖꯦꯛ ꯑꯁꯤ ꯃꯥꯡꯈ꯭ꯔꯕ ꯃꯇꯨꯡꯗ ꯐ꯭ꯂꯥꯏꯠ ꯑꯣꯄꯔꯦꯁꯟꯁꯤꯡ ꯑꯁꯤ ꯃꯈꯥ ꯆꯠꯊꯕ ꯍꯧꯈꯤ꯫ ꯑꯗꯨꯕꯨ ꯋꯥꯍꯪ ꯑꯃꯗꯤ ꯃꯤꯌꯥꯝꯒꯤ ꯃꯐꯝꯗ ꯑꯗꯨꯝ ꯂꯩꯍꯧꯔꯤ꯫ ꯑꯣꯕꯖꯦꯛ ꯑꯁꯤ ꯀꯔꯤ ꯑꯣꯏꯔꯕꯖꯥꯠꯅꯣ? ꯇꯁꯦꯡꯅ ꯑꯦꯂꯤꯌꯟꯒꯤ ꯁ꯭ꯄꯦꯁ ꯀ꯭ꯔꯥꯐ ꯑꯣꯏꯔꯝꯒꯗ꯭ꯔꯥ, ꯅꯠꯇ꯭ꯔꯒ ꯑꯇꯣꯞꯄ ꯀꯔꯤ ꯀꯔꯝꯕ ꯑꯣꯕꯖꯦꯛ ꯑꯣꯏꯔꯕꯖꯥꯠꯅꯣ? ꯉꯁꯤ ꯐꯥꯎꯕ ꯃꯁꯤꯒꯤ ꯆꯞ ꯆꯥꯕ ꯄꯥꯎꯈꯨꯝ ꯂꯩꯇ꯭ꯔꯤ꯫